ꯅꯨꯡꯉꯥꯏꯔꯕ ꯁꯕꯥꯠ꯫ ꯉꯁꯤꯒꯤ ꯄꯣꯊꯥꯕ ꯅꯨꯃꯤꯠ ꯑꯁꯤꯗ ꯑꯣꯟꯂꯥꯏꯟꯒꯤ ꯈꯨꯠꯊꯥꯡꯗ ꯌꯦꯡꯕꯤꯔꯤꯕ ꯏꯁꯣꯔꯒꯤ ꯑꯐꯕ ꯄꯥꯎꯕꯨ ꯈꯨꯗꯤꯡꯃꯛꯀꯤ ꯃꯊꯛꯇ ꯏꯁꯣꯔꯅ ꯕꯣꯔ ꯄꯤꯕꯤꯅꯕꯤꯕ ꯑꯣꯏꯁꯅꯨ꯫ ꯉꯁꯤꯒꯤ ꯑꯐꯕ ꯄꯥꯎ ꯑꯁꯤ ꯄꯨꯔꯛꯇ꯭ꯔꯤꯉꯩꯒꯤ ꯃꯃꯥꯡꯗ ꯏꯁꯣꯔꯗ ꯑꯍꯥꯟꯕꯗ ꯍꯥꯏꯖꯃꯤꯟꯅꯁꯤ꯫ ꯅꯨꯡꯁꯤ ꯊꯧꯖꯥꯜꯅ ꯊꯜꯂꯕ ꯁꯔꯒ ꯃꯥꯂꯦꯝ ꯄ꯭ꯔꯤꯊꯤꯕꯤ ꯇꯥꯏꯕꯪ ꯄꯥꯟꯕ ꯑꯩꯈꯣꯏ ꯈꯨꯗꯤꯡꯃꯛꯄꯨ ꯁꯦꯝꯕꯤꯔꯤꯕ ꯏꯄꯥ ꯏꯁꯣꯔ, ꯅꯍꯥꯛꯄꯨ ꯌꯥꯝ ꯊꯥꯒꯠꯆꯔꯤ꯫ ꯅꯍꯥꯛꯀꯤ ꯅꯨꯡꯁꯤ ꯊꯧꯖꯥꯜꯗꯨꯅ ꯅꯆꯥ ꯑꯩꯈꯣꯏꯒꯤ ꯄꯨꯟꯁꯤ ꯍꯧꯈꯤꯕ ꯆꯌꯣꯜꯗꯒꯤꯅ ꯉꯁꯤꯒꯤ ꯅꯨꯃꯤꯠ ꯑꯁꯤ ꯐꯥꯎꯕꯗ ꯇꯥꯏꯕꯪ ꯄꯥꯟꯕꯒꯤ ꯈꯨꯗꯣꯡꯊꯤꯕ ꯀꯔꯤꯁꯨ ꯊꯣꯛꯇꯅ ꯑꯩꯈꯣꯏ ꯈꯨꯗꯤꯡꯃꯛ ꯂꯣꯏꯅꯕꯤꯕꯒꯤꯗꯃꯛ ꯍꯥꯏꯅꯤꯡ ꯂꯩꯇꯅ ꯊꯥꯒꯠꯆꯔꯤ꯫ ꯍꯧꯖꯤꯛ ꯄꯨꯡꯐꯝ ꯑꯁꯤꯗ ꯑꯩꯈꯣꯏ ꯈꯨꯗꯤꯡꯃꯛꯄꯨ ꯅꯍꯥꯛꯀꯤ ꯑꯐꯕ ꯄꯥꯎꯁꯤꯡ ꯇꯥꯅꯕꯒꯤꯗꯃꯛꯇ ꯂꯩꯔꯤꯕ ꯑꯁꯤꯗ ꯑꯣꯟꯂꯥꯏꯟꯒꯤ ꯈꯨꯠꯊꯥꯡꯗ ꯌꯦꯡꯂꯤꯕ ꯃꯤꯑꯣꯏ ꯈꯨꯗꯤꯡꯃꯛꯀꯤ ꯃꯊꯛꯇ ꯊꯋꯥꯏ ꯑꯁꯦꯡꯕ ꯂꯣꯏꯅꯕꯤꯌꯨ ꯑꯃꯁꯨꯡ ꯉꯥꯡꯒꯗꯧꯔꯤꯕ ꯑꯩꯍꯥꯛꯀꯤ ꯃꯊꯛꯇꯁꯨ ꯊꯋꯥꯏ ꯑꯁꯦꯡꯕ ꯂꯣꯏꯅꯕꯤꯗꯨꯅ ꯍꯧꯕꯗꯒꯤ ꯂꯣꯏꯕ ꯐꯥꯎꯕ ꯆꯤꯡꯕꯤꯗꯨꯅ ꯑꯩꯈꯣꯏ ꯈꯨꯗꯤꯡꯃꯛꯀꯤ ꯃꯊꯛꯇ ꯒ꯭ꯌꯥꯟ ꯇꯥꯕ ꯈꯤꯕꯤꯛ ꯄꯤꯅꯕꯤꯌꯨ ꯑꯃꯗꯤ ꯄꯨꯟꯁꯤꯗ ꯊꯕꯛ ꯑꯣꯏꯅ ꯄꯥꯡꯊꯣꯛꯆꯕ ꯉꯝꯕ ꯃꯇꯝ ꯄꯨꯝꯅꯃꯛꯇ ꯑꯣꯏꯍꯟꯕꯤꯌꯨ ꯍꯥꯏꯗꯨꯅ ꯖꯤꯁꯨꯒꯤ ꯃꯤꯡꯗ ꯅꯤꯖꯕꯅꯤ꯫ ꯑꯥꯃꯦꯟ꯫ ꯉꯁꯤꯒꯤ ꯑꯐꯕ ꯄꯥꯎꯅ ꯄꯨꯗꯨꯅ ꯂꯥꯛꯆꯔꯤ ꯃꯗꯨꯗꯤ ꯍꯥꯏꯖꯕꯒꯤ ꯃꯄꯥꯟꯅ ꯐꯪꯖꯕ, ꯍꯥꯏꯖꯕꯒꯤ ꯃꯄꯥꯟꯅ ꯐꯪꯖꯕ ꯍꯥꯏꯕ꯫ ꯑꯩꯈꯣꯏꯅ ꯀꯔꯤꯕꯨ ꯀꯔꯝꯕ ꯃꯇꯝꯗ ꯍꯥꯏꯖꯔꯕ ꯃꯇꯝꯗ ꯑꯩꯈꯣꯏꯅ ꯐꯪꯒꯗꯧꯔꯤꯕꯅꯣ? ꯏꯁꯣꯔꯗ ꯑꯩꯈꯣꯏꯅ ꯄ꯭ꯔꯥꯔꯊꯅꯥ ꯇꯧꯕ ꯃꯇꯝꯗ, ꯏꯁꯣꯔꯗ ꯍꯥꯏꯖꯕ ꯃꯇꯝꯗ ꯑꯩꯈꯣꯏ ꯈꯨꯗꯤꯡꯃꯛꯀꯤ ꯗꯔꯀꯥꯔ ꯑꯣꯏꯕꯁꯤꯡ ꯑꯁꯦ ꯈꯨꯗꯤꯡꯃꯛꯁꯤꯡꯁꯦ ꯄꯤꯅꯕꯤꯒꯅꯤ ꯍꯥꯏꯗꯨꯅ ꯕꯥꯏꯕꯜ ꯁꯥꯁꯇ꯭ꯔꯅ ꯍꯥꯏꯕꯗꯒꯤ ꯑꯩꯈꯣꯏꯅ ꯈꯪꯉꯤ꯫ ꯈ꯭ꯔꯤꯁꯇꯅ ꯑꯩꯈꯣꯏꯗ ꯇꯥꯛꯄꯤꯔꯝꯃꯦ꯫ ꯃꯗꯨꯗꯤ ꯃꯦꯊ꯭ꯌꯨ ꯄꯟꯗꯨꯞ 6ꯀꯤ ꯋꯥꯍꯩ ꯄꯔꯦꯡ 33ꯗ ꯑꯩꯈꯣꯏꯅ ꯃꯁꯤꯗ ꯑꯩꯈꯣꯏꯅ ꯈꯪꯉꯤ꯫ 33ꯗ ꯃꯁꯨꯝꯅ ꯍꯥꯏ, ꯃꯦꯊ꯭ꯌꯨ ꯄꯟꯗꯨꯞ 6ꯀꯤ ꯋꯥꯍꯩ ꯄꯔꯦꯡ 33 ꯑꯃꯁꯨꯡ 34ꯁꯤ ꯑꯩꯈꯣꯏꯅ ꯄꯨꯟꯅ ꯄꯥꯊꯣꯛꯃꯤꯟꯅꯁꯤ꯫ ꯇꯧꯏꯒꯨꯝꯕꯁꯨꯡ ꯅꯈꯣꯏꯅ ꯑꯍꯥꯟꯕꯗ ꯏꯕꯨꯡꯉꯣ ꯃꯍꯥꯛꯀꯤ ꯂꯩꯕꯥꯛ ꯑꯃꯁꯨꯡ ꯏꯕꯨꯡꯉꯣ ꯃꯍꯥꯛꯀꯤ ꯑꯆꯨꯝꯕ ꯑꯗꯨ ꯊꯤꯌꯨ, ꯑꯗꯨꯒ ꯄꯣꯠ ꯄꯨꯝꯅꯃꯛ ꯑꯁꯤ ꯅꯈꯣꯏꯗ ꯍꯥꯞꯆꯤꯟꯕꯤꯒꯅꯤ꯫ ꯃꯔꯝ ꯑꯁꯤꯅ ꯍꯌꯦꯡꯒꯤꯗꯃꯛ ꯂꯥꯡꯇꯛꯅꯒꯅꯨ, ꯃꯔꯝꯗꯤ ꯍꯌꯦꯡꯒꯤꯗꯤ ꯍꯌꯦꯡ ꯃꯁꯥꯅ ꯑꯗꯨꯃꯛ ꯂꯥꯡꯇꯛꯅꯖꯒꯅꯤ꯫ ꯅꯣꯡꯃ ꯅꯣꯡꯃꯒꯤ ꯋꯥꯔꯨꯕ ꯑꯗꯨꯅ ꯅꯣꯡꯃ ꯑꯗꯨꯒꯤ ꯃꯇꯤꯛ ꯆꯥꯔꯦ ꯍꯥꯏ꯫ ꯈ꯭ꯔꯤꯁꯇꯅ ꯑꯩꯈꯣꯏꯗ ꯇꯥꯛꯄꯤ, ꯃꯗꯨꯗꯤ ꯃꯦꯊ꯭ꯌꯨꯅ ꯏꯕ ꯕꯥꯏꯕꯜ ꯑꯁꯤꯒꯤ ꯄꯟꯗꯨꯞ 6ꯀꯤ ꯋꯥꯍꯩ ꯄꯔꯦꯡ 33 ꯑꯃꯁꯨꯡ 34ꯁꯤꯗ ꯑꯩꯈꯣꯏꯅ ꯈꯪꯕ ꯉꯝꯃꯦ꯫ ꯃꯗꯨꯗꯤ ꯃꯥꯅ ꯍꯥꯏꯁꯤ, ꯑꯍꯥꯟꯕꯗ ꯑꯩꯈꯣꯏꯅ ꯏꯕꯨꯡꯉꯣ ꯃꯍꯥꯛꯀꯤ ꯂꯩꯕꯥꯛ ꯑꯗꯨ ꯑꯃꯁꯨꯡ ꯏꯕꯨꯡꯉꯣ ꯃꯍꯥꯛꯀꯤ ꯑꯆꯨꯝꯕ ꯑꯗꯨ ꯊꯤꯌꯨ ꯍꯥꯏ꯫ ꯏꯁꯣꯔꯒꯤ ꯅꯤꯡꯊꯧ ꯂꯩꯕꯥꯛ ꯑꯃꯁꯨꯡ ꯑꯆꯨꯝꯕ ꯑꯗꯨ ꯑꯍꯥꯟꯕꯗ ꯑꯩꯈꯣꯏꯅ ꯊꯤꯕ ꯐꯪꯂꯕꯗꯤ, ꯑꯆꯨꯝꯕ ꯑꯗꯨ ꯑꯩꯈꯣꯏꯅ ꯈꯪꯕ ꯉꯝꯕ ꯇꯥꯔꯒꯗꯤ, ꯀꯩꯗꯧꯕ? ꯄꯣꯠ ꯄꯨꯝꯅꯃꯛꯁꯤꯡ ꯑꯗꯣ, ꯗꯔꯀꯥꯔ ꯑꯣꯏꯕ ꯄꯣꯠ ꯈꯨꯗꯤꯡꯃꯛꯁꯤꯡ ꯑꯗꯣ ꯑꯩꯈꯣꯏꯒꯤ ꯃꯊꯛꯇ ꯄꯤꯅꯕꯤꯒꯅꯤ ꯍꯥꯏ꯫ ꯈꯨꯗꯤꯡꯃꯛꯁꯤꯡ ꯑꯗꯣ ꯇꯤꯟꯁꯤꯟꯕꯤꯒꯅꯤ ꯍꯥꯏ ꯃꯥꯅ꯫ ꯄꯨꯝꯅꯃꯛꯁꯤꯡ ꯑꯗꯣ ꯍꯥꯞꯆꯤꯟꯕꯤꯒꯅꯤ ꯍꯥꯏ꯫ ꯑꯗꯨ ꯑꯣꯏꯕ ꯇꯥꯔꯒꯗꯤ ꯏꯁꯣꯔꯅ ꯑꯩꯈꯣꯏ ꯈꯨꯗꯤꯡꯃꯛꯇ ꯗꯔꯀꯥꯔ ꯑꯣꯏꯕ ꯈꯨꯗꯤꯡꯃꯛꯁꯤꯡ ꯑꯁꯦ ꯀꯗꯥꯏꯗ ꯋꯥꯠꯂꯤꯕ, ꯅꯠꯇ꯭ꯔꯒ ꯃꯍꯥꯛꯀꯤꯁꯤ ꯀꯔꯤꯗ ꯍꯦꯟꯕ, ꯅꯠꯇ꯭ꯔꯒ ꯃꯍꯥꯛꯀꯤ ꯄꯨꯟꯁꯤꯗ ꯍꯧꯖꯤꯛ ꯍꯧꯖꯤꯛ ꯈ꯭ꯋꯥꯏꯗꯒꯤ ꯗꯔꯀꯥꯔ ꯑꯣꯏꯕꯁꯤ ꯀꯔꯤꯅꯣ ꯍꯥꯏꯕꯁꯦ ꯏꯁꯣꯔꯅ ꯈꯨꯗꯤꯡꯃꯛ ꯈꯪꯕꯤ꯫ ꯑꯗꯨꯕꯨ ꯑꯩꯈꯣꯏꯅ ꯀꯔꯤꯒꯤꯗꯃꯛꯇ ꯑꯩꯈꯣꯏꯅ ꯗꯔꯀꯥꯔ ꯑꯣꯏꯕ ꯃꯇꯝꯗ ꯐꯪꯗ꯭ꯔꯤꯕꯅꯣ ꯍꯥꯏꯕꯁꯤꯒꯤ ꯃꯇꯥꯡꯗ ꯑꯩꯈꯣꯏꯅꯁꯨ ꯍꯦꯟꯅ ꯄꯦꯟꯗꯕ ꯑꯃ ꯃꯔꯛꯇ ꯂꯩꯕ ꯌꯥꯏ꯫ ꯃꯔꯝꯗꯤ ꯑꯩꯅ ꯑꯁꯨꯛꯀꯤ ꯃꯇꯤꯛ ꯏꯁꯣꯔ ꯈꯨꯔꯨꯝꯖꯕ, ꯅꯤꯡꯖꯕ, ꯈ꯭ꯔꯤꯁꯇꯕꯨ ꯊꯥꯖꯖꯕ ꯑꯩꯍꯥꯛꯅ ꯀꯔꯤꯒꯤꯗꯃꯛꯇ ꯑꯩꯅ ꯅꯤꯖꯕ ꯑꯁꯦ ꯐꯪꯗ꯭ꯔꯤꯕꯅꯣ? ꯆꯍꯤ 1 ꯐꯥꯅ ꯅꯤꯖꯕ ꯌꯥꯏ, ꯆꯍꯤ 2 ꯐꯥꯅ ꯅꯤꯖꯕ ꯌꯥꯏ, ꯁꯨꯡꯐꯪ ꯐꯪꯗꯅ ꯂꯩꯈꯤꯕ, ꯃꯥꯒꯤ ꯄꯨꯟꯁꯤꯗ ꯐꯪꯖꯈꯤꯗꯕꯁꯨ ꯌꯥꯏ꯫ ꯑꯗꯨꯒ ꯈꯤꯇꯗ ꯊꯥ 1 ꯅꯤꯔꯀꯥꯟꯗ ꯐꯪꯕꯁꯨ ꯂꯩꯕ ꯌꯥꯏ꯫ ꯑꯗꯨꯒ ꯁꯨꯡꯅꯤ ꯅꯤꯗꯅꯁꯨ ꯐꯪꯕ ꯌꯥꯕ ꯑꯩꯈꯣꯏꯒꯤ ꯏꯁꯣꯔꯅ ꯑꯩꯈꯣꯏꯗ ꯄꯤꯕ ꯕꯣꯔ ꯑꯩꯈꯣꯏꯗ ꯃꯌꯥꯝ ꯂꯩ꯫ ꯑꯗꯨꯒꯨꯝꯕꯁꯤꯡꯗꯨ ꯀꯔꯤꯅꯣ ꯃꯥꯅ ꯍꯥꯏꯕꯗ, ꯑꯍꯥꯟꯕꯗ ꯅꯤꯡꯊꯧ ꯂꯩꯕꯥꯛ ꯑꯗꯨ ꯊꯤꯌꯨ ꯍꯥꯏꯕꯅꯤ, ꯑꯗꯨꯒ ꯄꯣꯠ ꯈꯨꯗꯤꯡꯃꯛꯁꯤꯡ ꯑꯁꯦ ꯑꯩꯈꯣꯏꯗ ꯍꯥꯞꯆꯤꯟꯕꯤꯒꯅꯤ ꯍꯥꯏ꯫ ꯑꯗꯨꯒ ꯑꯃꯨꯛꯁꯨ ꯃꯥꯅ ꯍꯥꯏ, ꯉꯁꯤ ꯑꯣꯏꯔꯤꯕ ꯑꯩꯈꯣꯏꯅ ꯂꯩꯔꯤꯕ, ꯉꯁꯤ ꯑꯣꯏꯔꯤꯕ ꯍꯥꯏꯕꯗꯤ ꯑꯩꯈꯣꯏꯅ ꯏꯁꯥ ꯏꯁꯥꯅ ꯍꯧꯖꯤꯛ ꯍꯧꯖꯤꯛ ꯂꯩꯔꯤꯕꯁꯤꯡ ꯑꯁꯤꯅ ꯄꯦꯟꯊꯣꯛꯆꯕ, ꯑꯩꯒꯤ ꯃꯇꯤꯛ ꯆꯥꯔꯕꯅꯤ ꯍꯥꯏꯅ ꯈꯟꯖꯔꯕꯗꯤ ꯌꯥꯔꯦ꯫ ꯍꯌꯦꯡꯒꯤꯗꯃꯛꯇꯁꯨ ꯐ꯭ꯌꯨꯆꯔꯒꯤ ꯑꯩ ꯏꯆꯥ ꯏꯁꯨꯁꯤꯡꯅ ꯑꯁꯤ ꯑꯣꯏꯍꯧꯒꯗꯕꯅꯤ, ꯃꯥꯅ ꯑꯁꯨꯃꯥꯏꯅ ꯇꯧꯍꯧꯗꯧꯅꯤ ꯍꯥꯏꯅ ꯌꯥꯝ ꯄ꯭ꯂꯥꯟ ꯇꯧꯁꯤꯟꯕꯒꯤ ꯗꯔꯀꯥꯔ ꯂꯩꯇꯦ꯫ ꯑꯩꯈꯣꯏ ꯄ꯭ꯂꯥꯟ ꯇꯧꯁꯤꯟꯕꯒꯤ ꯗꯔꯀꯥꯔ ꯂꯩꯇꯦꯅ ꯑꯔꯩꯕ ꯄꯣꯠꯁꯦ ꯑꯩꯈꯣꯏ ꯌꯣꯟꯊꯣꯛꯇꯅ ꯃꯥꯡꯍꯜꯂꯁꯤ ꯍꯥꯏꯕ꯭ꯔꯥ? ꯆꯥꯊꯣꯛꯑꯁꯤ ꯍꯥꯏꯕ꯭ꯔꯥ? ꯃꯤꯉꯣꯟꯗ ꯄꯤꯊꯣꯛꯑꯁꯤ ꯍꯥꯏꯕ꯭ꯔꯥ? ꯑꯗꯨꯒꯨꯝꯕ ꯍꯥꯏꯕꯃꯛꯁꯨ ꯅꯠꯇꯦ꯫ ꯃꯥꯅ ꯍꯥꯏꯕꯁꯤꯗꯤ ꯑꯩꯈꯣꯏꯅ ꯗꯔꯀꯥꯔ ꯑꯣꯏꯕ ꯑꯗꯨ ꯂꯩꯔꯕꯗꯤ ꯄꯦꯟꯊꯣꯛꯑꯣ ꯍꯥꯏꯕꯅꯦꯕ꯫ ꯑꯗꯨꯅ ꯍꯌꯦꯡꯒꯤꯗꯃꯛ ꯋꯥꯔꯒꯅꯨ ꯍꯥꯏꯗꯤ ꯍꯦꯟꯖꯟꯕ ꯇꯥꯟꯁꯤꯜꯂꯨꯒꯅꯨ꯫ ꯍꯌꯦꯡꯒꯤꯗꯃꯛꯇꯤ ꯑꯩ ꯆꯥꯅꯅꯕ ꯊꯝꯗꯕ ꯌꯥꯔꯣꯏ, ꯃꯔꯝꯗꯤ ꯑꯩ ꯍꯌꯦꯡ ꯍꯤꯡꯒꯗꯧꯔꯤꯕꯅꯤꯅ꯫ ꯑꯗꯨ ꯅꯠꯇꯕꯗ ꯑꯍꯦꯟꯕ ꯑꯣꯏꯅ ꯃꯤ ꯑꯃꯒꯤ ꯄꯨꯟꯁꯤꯗ ꯍꯦꯟꯖꯟꯕ ꯃꯌꯥꯝ ꯑꯃ ꯂꯩꯌꯦꯕ, ꯑꯗꯨꯒꯨꯝꯕꯁꯤꯡ ꯑꯗꯨꯗ ꯃꯥꯅ ꯍꯥꯏꯕꯅꯦꯕ꯫ ꯑꯗꯨꯅ ꯑꯩꯈꯣꯏ ꯈꯨꯗꯤꯡꯃꯛ ꯃꯁꯤꯗ ꯑꯩꯈꯣꯏ ꯂꯥꯟꯅ ꯈꯜꯂꯣꯏꯁꯤ꯫ ꯂꯣꯏꯅꯅ ꯑꯁꯤꯗ ꯑꯩꯈꯣꯏꯅ ꯑꯃꯨꯛ ꯑꯅꯤꯁꯨꯕ ꯄꯔꯥ ꯑꯃꯁꯨ ꯑꯩꯈꯣꯏꯅ ꯑꯃꯨꯛ ꯇꯝꯕ ꯌꯥꯕ ꯂꯩ꯫ ꯃꯗꯨꯗꯤ ꯀꯗꯥꯏꯗꯅꯣ ꯍꯥꯏꯕꯗ, ꯂꯨꯛꯅ ꯏꯕ ꯕꯥꯏꯕꯜ ꯑꯁꯤꯒꯤ ꯂꯨꯛꯅ ꯏꯕ ꯕꯥꯏꯕꯜꯒꯤ ꯄꯟꯗꯨꯞ 11ꯒꯤ ꯋꯥꯍꯩ ꯄꯔꯦꯡ 5ꯗꯒꯤꯅ ꯋꯥꯍꯩ ꯄꯔꯦꯡ 13 ꯐꯥꯎꯕꯒꯤ ꯃꯅꯨꯡꯁꯤꯗ ꯑꯩꯈꯣꯏꯅ ꯑꯆꯧꯕ ꯄꯔꯥ ꯑꯃꯁꯨ ꯑꯩꯈꯣꯏꯅ ꯇꯝꯃꯦ꯫ ꯀꯔꯝꯕ ꯃꯑꯣꯡꯗ ꯑꯩꯈꯣꯏꯅ ꯍꯥꯏꯖꯕ ꯃꯇꯝꯗ ꯏꯁꯣꯔꯅ ꯑꯩꯈꯣꯏꯗ ꯄꯤꯅꯕꯤꯒꯗꯧꯔꯤꯅꯣ ꯍꯥꯏꯕꯁꯦ ꯍꯥꯏꯔꯤꯕ ꯂꯨꯛ ꯄꯟꯗꯨꯞ 11ꯒꯤ ꯋꯥꯍꯩ ꯄꯔꯦꯡ 5ꯗꯒꯤꯅ 13 ꯐꯥꯎꯕꯒꯤ ꯃꯅꯨꯡꯗ ꯑꯩꯈꯣꯏꯅ ꯌꯦꯡꯃꯤꯟꯅꯕꯗ ꯈꯪꯕ ꯉꯝꯃꯦ꯫ ꯃꯁꯤꯗ ꯍꯥꯏꯔꯤꯕꯁꯤ, ꯑꯃꯍꯦꯛꯁꯨꯡ ꯏꯕꯨꯡꯉꯣꯅ ꯃꯈꯣꯏꯗ ꯍꯥꯏ, "ꯅꯈꯣꯏꯒꯤ ꯅꯔꯛꯇ ꯀꯅꯥꯅ ꯃꯥꯒꯤ ꯃꯔꯨꯞ ꯑꯔꯩꯕ ꯑꯃꯗ ꯑꯍꯤꯡ ꯅꯣꯡꯌꯥꯏꯗ ꯆꯠꯇꯨꯅ ꯃꯔꯨꯞ ꯇꯟꯗꯨꯝ ꯑꯍꯨꯝꯗꯪ ꯑꯩꯅ ꯄꯨꯖꯒꯦ, ꯃꯔꯝꯗꯤ ꯑꯩꯒꯤ ꯃꯔꯨꯞ ꯑꯃ ꯂꯪꯐꯩꯗꯒꯤ ꯑꯩꯉꯣꯟꯗ ꯊꯨꯡꯂꯔꯦ, ꯑꯗꯨꯒ ꯑꯩꯅ ꯃꯍꯥꯛꯄꯨ ꯄꯤꯖꯅꯅꯕ ꯀꯔꯤꯁꯨ ꯂꯩꯖꯗ꯭ꯔꯦ" ꯍꯥꯏꯕꯗ, ꯃꯅꯨꯡꯗꯒꯤ ꯃꯤ ꯑꯗꯨꯅ, "ꯑꯩꯕꯨ ꯋꯥꯍꯟꯒꯅꯨ, ꯍꯧꯖꯤꯛ ꯊꯣꯡ ꯂꯣꯜꯂꯦ, ꯑꯗꯨꯒ ꯏꯆꯥꯁꯤꯡꯒ ꯑꯩꯒ ꯂꯣꯏꯅꯅ ꯐꯃꯨꯡꯗ ꯍꯤꯞꯃꯤꯟꯅꯔꯦ, ꯑꯩꯅ ꯍꯧꯒꯠꯇꯨꯅ ꯅꯉꯣꯟꯗ ꯄꯤꯕ ꯉꯝꯂꯣꯏ" ꯍꯥꯏꯅ ꯈꯨꯝꯂꯛꯀꯗ꯭ꯔꯥ ꯍꯥꯏ꯫ ꯃꯁꯤꯗ ꯄꯤꯔꯤꯕ ꯄꯔꯥ ꯑꯁꯤ ꯑꯩꯈꯣꯏꯅ ꯇꯝꯕ ꯌꯥꯕꯁꯤ ꯀꯩꯅꯣꯗ, ꯀꯅꯥꯒꯨꯝꯕ ꯅꯨꯄꯥ ꯑꯃꯅ ꯃꯍꯥꯛꯀꯤ ꯃꯔꯨꯞ ꯑꯃ ꯑꯔꯥꯞꯄꯗꯒꯤ ꯂꯪꯐꯩꯗꯒꯤ ꯂꯥꯛꯑꯦ, ꯑꯗꯨꯕꯨ ꯃꯍꯥꯛꯀꯤ ꯃꯌꯨꯝꯗ ꯊꯨꯡꯕ ꯃꯇꯝꯗ ꯃꯉꯣꯟꯗ ꯄꯤꯖ ꯄꯤꯊꯛꯅꯕ ꯅꯨꯃꯤꯠꯇꯨꯒꯤ ꯆꯥꯛ ꯏꯟꯁꯥꯡ ꯅꯠꯇ꯭ꯔꯒ ꯀꯔꯤꯒꯨꯝꯕ ꯈꯔ ꯃꯉꯣꯟꯗ ꯄꯤꯖꯅꯕ ꯅꯨꯃꯤꯠꯇꯨꯒꯤ ꯂꯩꯇꯦ꯫ ꯃꯔꯝꯗꯤ ꯃꯥꯁꯤ ꯂꯥꯏꯔꯕ ꯃꯤ ꯑꯃ ꯑꯣꯏꯕꯒꯤ ꯃꯥꯅ ꯍꯌꯦꯡꯒꯤ ꯑꯣꯏꯕ ꯊꯕꯛꯇꯨ ꯃꯉꯣꯟꯗ ꯂꯩꯖꯗꯕ, ꯉꯁꯤ ꯉꯁꯤꯒꯤ ꯑꯣꯏꯅ ꯍꯥꯇꯦ ꯍꯥꯇꯦ ꯆꯥꯕ ꯑꯣꯏꯔꯝꯕ ꯃꯤ ꯑꯃ ꯑꯣꯏꯗꯣꯏꯅꯦ ꯄꯨꯟꯁꯤꯁꯤꯗ꯫ ꯑꯗꯣ ꯃꯍꯥꯛꯅ ꯀꯩꯗꯧꯕ? ꯃꯍꯥꯛꯀꯤ ꯌꯨꯝꯊꯪꯅꯕꯗ ꯂꯩꯕ ꯃꯍꯥꯛꯀꯤ ꯑꯇꯣꯞꯄ ꯃꯔꯨꯞ ꯑꯃꯗ ꯆꯠꯂꯒ ꯃꯥꯅ ꯍꯪꯉꯦ, "ꯃꯔꯨꯞ, ꯑꯩꯒꯤ ꯌꯨꯝꯗ ꯉꯁꯤ ꯂꯪꯐꯩꯗꯒꯤ ꯏꯃꯥꯟꯅꯕ ꯑꯃ ꯂꯥꯛꯑꯦ, ꯃꯍꯥꯛꯁꯦ ꯑꯩꯒꯤ ꯇꯤꯟꯅꯕ ꯃꯔꯨꯞꯅꯤ꯫ ꯑꯗꯨꯕꯨ ꯃꯥꯅ ꯂꯥꯛꯄ ꯃꯇꯝꯗ ꯑꯩ ꯅꯉꯣꯟꯗ ꯄꯤꯖꯅꯅꯕ ꯀꯔꯤꯁꯨ ꯂꯩꯇ꯭ꯔꯦꯕ꯫ ꯃꯔꯝꯗꯨꯅ ꯅꯪꯅ ꯅꯨꯡꯁꯤꯕꯤꯗꯨꯅ ꯆꯥꯟꯕꯤꯗꯨꯅ ꯑꯩꯉꯣꯟꯗꯅꯦ ꯇꯟꯗꯨꯝ ꯑꯍꯨꯝ ꯈꯛꯇ ꯄꯤꯕꯤꯌꯨ" ꯍꯥꯏ꯫ ꯆꯥꯛ ꯅꯠꯇ꯭ꯔꯒ ꯆꯦꯡ ꯈꯔ ꯄꯤꯕꯤꯌꯨ ꯍꯥꯏꯕ ꯌꯥꯏ꯫ ꯀꯔꯤꯒꯨꯝꯕ ꯈꯔ ꯑꯩꯈꯣꯏꯗ ꯆꯥꯅꯅꯕ ꯆꯦꯡ ꯈꯔ, ꯆꯥꯛ ꯏꯟꯁꯥꯡ ꯈꯔ ꯊꯣꯡꯉꯒ ꯄꯤꯖꯅꯕꯒꯤꯗꯃꯛꯇ ꯈꯔ ꯄꯤꯕꯤꯌꯨ꯫ ꯀꯔꯤꯒꯨꯝꯕ ꯆꯥꯅ ꯊꯛꯅꯕ ꯑꯩꯉꯣꯟꯗ ꯂꯩꯇ꯭ꯔꯦꯅ ꯍꯥꯏꯕ ꯌꯥꯏ꯫ ꯃꯇꯝ ꯑꯗꯨꯗ ꯅꯨꯄꯥ ꯑꯗꯨꯅ ꯃꯅꯨꯡꯗꯒꯤ ꯈꯨꯝꯃꯛꯀꯗ꯭ꯔꯥ ꯍꯥꯏ ꯏꯁꯣꯔꯅ ꯍꯥꯏꯁꯤꯗ ꯇꯝꯕꯤꯔꯤꯕ, ꯈ꯭ꯔꯤꯁꯇꯅ ꯍꯥꯏꯔꯤꯕ, "ꯑꯩꯗꯤ ꯏꯆꯥꯁꯤꯡꯒ ꯇꯨꯃꯤꯟꯅꯔꯦ, ꯊꯣꯡ ꯂꯣꯜꯂꯒ ꯂꯩꯔꯕꯅꯤ, ꯃꯔꯝꯗꯨꯅ ꯑꯩ ꯅꯉꯣꯟꯗ ꯍꯧꯒꯠꯂꯒ ꯑꯩ ꯄꯤꯕ ꯉꯝꯃꯣꯏ" ꯍꯥꯏꯅ ꯈꯨꯝꯃꯛꯀꯗ꯭ꯔꯥ ꯍꯥꯏ꯫ ꯐꯃꯨꯡꯗ ꯃꯥꯗꯤ ꯇꯨꯝꯃꯒ ꯂꯩꯔꯝꯃꯤ, ꯅꯨꯡꯉꯥꯏꯅ ꯃꯆꯥꯁꯤꯡꯗꯨꯒ ꯅꯨꯡꯉꯥꯏꯅ ꯇꯨꯝꯈ꯭ꯔꯕꯅꯦꯕ꯫ ꯑꯗꯨ "ꯑꯩ ꯄꯤꯕ ꯉꯝꯃꯣꯏꯅ" ꯈꯨꯝꯃꯛꯀꯗ꯭ꯔꯥ ꯍꯥꯏ꯫ ꯃꯥꯅ ꯈꯨꯝꯂꯛꯀꯗ꯭ꯔꯥ ꯍꯥꯏ꯫ ꯀꯔꯤꯅꯣ ꯍꯥꯏꯗ, ꯃꯍꯥꯛꯁꯤ ꯇꯨꯝꯕ ꯅꯨꯡꯉꯥꯏꯅ ꯇꯨꯝꯕ ꯃꯇꯝ ꯑꯣꯏꯗꯣꯏꯅꯦ, ꯃꯅꯨꯡ ꯂꯩꯔꯤꯕ ꯅꯨꯄꯥꯁꯦ꯫ ꯑꯗꯨꯗ ꯑꯃꯨꯛꯀꯁꯨ ꯑꯃꯨꯛ ꯁꯤꯗ ꯑꯗꯨꯒꯨꯝꯕ ꯐꯤꯕꯝ ꯑꯗꯨ ꯑꯣꯏꯕ ꯇꯥꯔꯒꯗꯤ ꯀꯩꯗꯧꯋꯦꯕ? ꯑꯃꯨꯛꯁꯨ ꯅꯨꯄꯥ ꯑꯁꯤꯅ ꯍꯟꯅ ꯍꯟꯅ ꯃꯍꯥꯛꯅ ꯍꯥꯏꯖꯕꯒꯤ, ꯃꯥꯅ ꯍꯟꯅ ꯍꯟꯅ ꯃꯥꯅ ꯊꯣꯡꯁꯦ ꯊꯤꯜꯂꯦꯕ꯫ ꯑꯗꯨꯗ ꯍꯥꯏꯖꯕꯒꯤ ꯃꯄꯥꯟꯗ ꯊꯣꯡꯒ ꯊꯤꯜꯂꯛꯄꯗꯒꯤꯗꯤ ꯃꯥꯒꯤ ꯃꯔꯨꯞ ꯑꯣꯏꯔꯕꯃꯛꯇꯗ ꯍꯧꯒꯠꯇꯨꯅ ꯃꯉꯣꯟꯗ ꯄꯤꯅꯤꯡꯗꯦ꯫ ꯑꯗꯨꯝ ꯑꯣꯏꯅꯃꯛ ꯃꯍꯥꯛꯀꯤ ꯍꯟꯅ ꯍꯟꯅ ꯅꯤꯖꯕ ꯃꯔꯝꯅ ꯃꯍꯥꯛꯅ ꯍꯧꯒꯠꯇꯨꯅ ꯃꯍꯥꯛꯀꯤ ꯀꯥꯟꯅꯅꯕ ꯑꯗꯨꯛꯀꯤ ꯃꯈꯩ ꯄꯤꯕꯤꯒꯅꯤ ꯍꯥꯏ꯫ ꯑꯗꯨꯕꯨ ꯅꯨꯄꯥ ꯑꯁꯤꯅ ꯂꯦꯞꯄ ꯂꯩꯇꯅ, "ꯃꯔꯨꯞ, ꯊꯣꯡ ꯑꯃꯨꯛꯇ ꯍꯥꯡꯗꯣꯛꯄꯤꯌꯨ, ꯑꯩꯕꯨ ꯑꯃꯨꯛꯇ, ꯑꯩꯒꯤ ꯈꯣꯟꯖꯦꯜꯁꯤ ꯈꯪꯗ꯭ꯔꯕ꯭ꯔꯣ? ꯑꯩ ꯏꯃꯥꯟꯅꯕ ꯑꯃ ꯂꯥꯛꯇꯨꯅ ꯂꯩꯔꯦ, ꯃꯉꯣꯟꯗ ꯄꯤꯖꯅꯕ ꯀꯔꯤꯝ ꯂꯩꯇ꯭ꯔꯦ, ꯅꯪ ꯉꯁꯤꯒꯤ ꯅꯨꯃꯤꯠꯁꯤ ꯑꯝꯇ ꯀꯟꯕꯤꯗꯕ ꯌꯥꯗ꯭ꯔꯕꯅꯤꯅꯦ, ꯑꯩꯁꯦ ꯑꯣꯟꯊꯣꯛꯄ ꯐꯤꯕꯝ ꯑꯃꯗ ꯂꯩꯔꯦꯅꯦꯍꯦ, ꯅꯪ ꯊꯣꯡ ꯑꯝꯇ ꯍꯥꯡꯗꯣꯛꯎꯅꯦꯅ" ꯍꯟꯅ ꯍꯟꯅ ꯊꯣꯡꯁꯦ ꯊꯤꯜꯂꯒ ꯁꯨꯝ ꯊꯣꯡ ꯊꯤꯜꯂꯛꯄ ꯇꯥꯔꯒꯗꯤ, ꯂꯦꯞꯇꯅ ꯃꯌꯨꯝꯗ ꯊꯣꯡꯁꯦ ꯉꯁꯥꯏꯒꯤ "ꯑꯩ ꯂꯣꯜꯂꯦ, ꯏꯆꯥꯁꯤꯡꯒ ꯇꯨꯃꯤꯟꯅꯔꯦ, ꯑꯩ ꯍꯧꯒꯠꯂꯔꯣꯏꯅ" ꯈꯨꯝꯃꯛꯀꯗ꯭ꯔꯥ ꯍꯥꯏꯕ ꯅꯨꯄꯥꯗꯣ ꯈꯨꯝꯃꯦ ꯍꯥꯏꯁꯨ ꯈꯜꯂꯁꯦꯕ, ꯑꯗꯨꯕꯨ ꯃꯥ ꯍꯧꯒꯠꯅꯤꯡꯗꯕ ꯃꯍꯥꯛꯁꯦ ꯍꯟꯅ ꯍꯟꯅ ꯊꯣꯡ ꯊꯤꯟꯕꯒꯤ ꯃꯔꯝꯅ ꯍꯧꯖꯤꯛꯇꯤ ꯀꯩꯗꯧꯋꯦꯕ? ꯃꯥ ꯍꯧꯒꯠꯂꯒ ꯄꯤꯔꯛꯀꯗꯧꯔꯦꯕ꯫ ꯀꯔꯤꯒꯤ? ꯃꯉꯣꯟꯗ ꯍꯟꯅ ꯍꯟꯅ ꯊꯣꯡ ꯊꯤꯜꯂꯛꯑꯕꯅꯤꯅ ꯃꯉꯣꯟꯗ ꯑꯄꯟꯕ ꯄꯤꯔꯦ, ꯇꯨꯝꯕ ꯌꯥꯗ꯭ꯔꯦ, ꯑꯀꯥꯏꯕ ꯃꯌꯥꯝ ꯄꯤꯔꯦ, ꯃꯆꯥ ꯃꯁꯨꯁꯤꯡꯁꯨ ꯍꯧꯒꯠꯂꯛꯄ ꯌꯥꯔꯦ꯫ ꯃꯥꯅ ꯈꯟꯖꯔꯝꯃꯤꯕ ꯅꯨꯡꯉꯥꯏꯅ ꯂꯩꯔꯝꯃꯤꯕ ꯐꯤꯕꯝ ꯑꯗꯨꯗ ꯑꯄꯟꯕ ꯄꯤꯔꯛꯀꯅꯤ ꯈꯜꯂꯝꯕꯗꯣ, ꯍꯦꯟꯅ ꯍꯧꯒꯠꯇꯕꯅ ꯃꯔꯝ ꯑꯣꯏꯗꯨꯅ ꯍꯦꯟꯅ ꯍꯦꯟꯅ ꯑꯄꯟꯕ ꯄꯤꯗꯨꯅ ꯃꯉꯣꯟꯗ ꯂꯩꯔꯦꯕ꯫ ꯃꯔꯝ ꯑꯗꯨꯅ ꯃꯉꯣꯟꯗ ꯑꯄꯟꯕꯗꯨ ꯄꯤꯗꯅꯕꯒꯤꯗꯃꯛꯇ ꯍꯥꯏꯔꯤꯕ ꯌꯨꯝꯂꯣꯟꯅꯕ ꯅꯨꯄꯥ ꯑꯗꯨꯅ ꯃꯉꯣꯟꯗ ꯅꯤꯔꯛꯄ ꯄꯣꯠ ꯑꯗꯣ ꯃꯥ ꯁꯣꯠ ꯁꯠ ꯄꯤꯊꯣꯛꯈꯤꯕꯅ ꯐꯕ ꯑꯃ ꯂꯩꯔꯦ ꯃꯉꯣꯟꯗ꯫ ꯅꯠꯇ꯭ꯔꯒꯗꯤ ꯍꯟꯖꯤꯟ ꯇꯨꯝ ꯆꯥꯕ ꯌꯥꯔꯣꯏꯗꯧꯔꯤꯕ, ꯑꯍꯤꯡꯁꯤꯃ ꯄꯨꯔꯥ ꯈꯪꯍꯧꯔꯣꯏꯗꯧꯔꯤ꯫ ꯍꯥꯏꯗꯤ ꯍꯟꯖꯤꯟ ꯍꯟꯖꯤꯟ ꯑꯃꯗꯨꯗ ꯊꯣꯡꯁꯤ ꯊꯤꯟꯗꯅ ꯎꯄꯥꯏ ꯂꯩꯇ꯭ꯔꯕꯅꯤ, ꯃꯉꯣꯟꯗ ꯑꯗꯨꯝ ꯍꯥꯏꯔꯒ ꯂꯩꯔꯕ꯫ ꯃꯔꯝꯗꯨꯅ ꯅꯨꯄꯥꯁꯤꯅ ꯃꯉꯣꯟꯗ ꯃꯅꯨꯡꯗ ꯂꯩꯔꯝꯕ ꯅꯨꯄꯥꯗꯨꯅ ꯊꯣꯡ ꯍꯥꯡꯗꯣꯛꯑꯒ, "ꯑꯦ, ꯏꯇꯥꯎꯁꯦ, ꯄꯨꯔꯛꯑꯣꯁꯦ, ꯑꯩ ꯑꯗꯨꯅꯤ ꯑꯗꯥꯅꯦ" ꯊꯣꯛ ꯄꯤꯊꯣꯔꯛꯀꯅꯦꯕ꯫ ꯃꯗꯨꯒꯨꯝꯕ ꯄꯤꯊꯣꯔꯛꯄ ꯃꯇꯝ ꯑꯗꯨ ꯀꯔꯤꯒꯤ ꯄꯤꯊꯣꯔꯛꯏꯅꯣ? ꯃꯁꯤꯗ ꯑꯩꯈꯣꯏꯅ ꯇꯝꯕ ꯌꯥꯕ ꯄꯔꯥꯁꯤ꯫ ꯃꯁꯤꯗ ꯑꯃꯨꯛ ꯏꯁꯣꯔꯅ ꯍꯥꯏꯔꯤꯁꯦ, "ꯅꯈꯣꯏꯅ ꯅꯤꯖꯧ" ꯍꯥꯏꯕꯅꯦꯕ꯫ ꯑꯃꯨꯛꯁꯨ ꯃꯈꯥ ꯆꯠꯊꯔꯛꯄꯗ, "ꯅꯈꯣꯏꯅ ꯅꯤꯖꯧ, ꯅꯈꯣꯏꯅ ꯊꯣꯡ ꯑꯗꯨ ꯌꯩꯖꯧ, ꯅꯈꯣꯏꯗ ꯄꯤꯕꯤꯒꯅꯤ" ꯍꯥꯏꯕꯅꯦꯕ꯫ ꯑꯩꯈꯣꯏꯅ ꯅꯤꯕꯨ ꯅꯤꯖꯔꯕꯗꯤ ꯃꯤ ꯈꯨꯗꯤꯡꯃꯛꯅ ꯑꯩꯈꯣꯏꯗ ꯐꯪꯉꯤ ꯍꯥꯏ, ꯅꯤꯖꯕ ꯈꯨꯗꯤꯡꯃꯛꯇꯣ ꯑꯩꯈꯣꯏꯅ ꯐꯪꯒꯅꯤ ꯍꯥꯏꯕꯅꯦꯕ꯫ ꯊꯣꯡ ꯌꯩꯖꯕ ꯃꯇꯝꯗ ꯍꯥꯡꯗꯣꯛꯄꯤꯒꯅꯤ꯫ ꯅꯈꯣꯏꯒꯤ ꯅꯔꯛꯇ ꯀꯅꯥꯒꯨꯝꯕ ꯃꯄꯥꯅ ꯃꯍꯥꯛꯀꯤ ꯃꯆꯥ ꯅꯤꯄꯥꯗ ꯇꯜ ꯅꯤꯔꯒ ꯅꯨꯡꯗꯨꯝ ꯃꯉꯣꯟꯗ ꯄꯤꯒꯗ꯭ꯔꯥ ꯍꯥꯏ꯫ ꯑꯃꯨꯛꯁꯨ ꯏꯁꯣꯔꯅ ꯍꯥꯏꯀꯣ, ꯈ꯭ꯔꯤꯁꯇꯅ ꯑꯩꯈꯣꯏꯗ ꯑꯃꯨꯛ ꯍꯥꯏꯕꯤꯔꯤꯕꯅꯦꯕ꯫ ꯃꯍꯥꯛꯅ ꯅꯨꯡ ꯄꯤꯒꯗ꯭ꯔꯥ, ꯇꯜ ꯅꯤꯔꯀꯥꯟꯗ ꯅꯨꯡ ꯑꯣꯏꯅ ꯄꯤꯁꯟꯒꯗ꯭ꯔꯥ ꯍꯥꯏ꯫ ꯑꯗꯨꯒ ꯑꯃꯨꯛꯀꯁꯨ ꯑꯃꯨꯛ ꯃꯍꯥꯛꯅ ꯑꯃꯨꯛ ꯌꯦꯔꯨꯝ ꯅꯤꯔꯕ ꯃꯇꯝꯗ ꯕ꯭ꯔꯤꯁꯤꯛ ꯑꯣꯏꯅ ꯃꯉꯣꯟꯗ ꯄꯤꯁꯟꯒꯗ꯭ꯔꯥ ꯍꯥꯏ, ꯇꯤꯜꯗꯣ ꯆꯤꯛꯄ꯫ ꯕ꯭ꯔꯤꯁꯤꯛ ꯍꯥꯏꯅ ꯑꯆꯤꯛꯄ ꯇꯤꯟ ꯑꯃ ꯂꯩꯕꯗꯣ, ꯍꯥꯏꯗꯤ ꯌꯦꯔꯨꯝ ꯅꯤꯖꯔꯛꯄ ꯑꯉꯥꯡꯗꯨꯅ ꯃꯆꯥꯅꯨꯄꯥꯗꯨꯅ ꯃꯄꯥꯗꯨ ꯅꯤꯕ ꯃꯇꯝꯗ ꯕ꯭ꯔꯤꯁꯤꯛ ꯄꯤꯒꯗ꯭ꯔꯥ ꯍꯥꯏ? ꯄꯤꯔꯣꯏ꯫ ꯃꯆꯥꯗꯨꯅ ꯅꯤꯔꯛꯄ ꯑꯗꯨ ꯄꯤꯕꯤꯒꯅꯤ, ꯑꯄꯥꯝ ꯑꯄꯥꯝꯕꯗꯨ ꯄꯤꯕꯤꯒꯅꯤ, ꯑꯔꯩꯕ ꯑꯣꯏꯔꯕꯗꯤ꯫ ꯑꯗꯨꯅ ꯑꯩꯈꯣꯏꯅ ꯍꯧꯖꯤꯛ ꯈꯪꯒꯗꯕꯗꯤ, ꯃꯔꯝ ꯑꯗꯨꯅ ꯅꯈꯣꯏꯅ ꯐꯠꯇꯕ ꯑꯣꯏꯗꯨꯅꯁꯨ ꯅꯈꯣꯏꯒꯤ ꯅꯆꯥꯁꯤꯡꯗ ꯑꯐꯕ ꯈꯨꯗꯣꯜ ꯄꯤꯕ ꯍꯩꯔꯕꯗꯤ, ꯅꯈꯣꯏꯒꯤ ꯁ꯭ꯋꯔꯒꯗ ꯂꯩꯕ ꯅꯄꯥꯅ ꯅꯤꯖꯕ ꯃꯈꯣꯏꯗ ꯀꯌꯥꯃꯨꯛ ꯊꯣꯏꯗꯣꯛꯅ ꯍꯦꯟꯗꯣꯛꯅ ꯊꯋꯥꯏ ꯑꯁꯦꯡꯕꯕꯨ ꯄꯤꯕꯤꯒꯗꯕ ꯍꯥꯏ꯫ ꯑꯩꯈꯣꯏꯒꯤ ꯏꯆꯥꯁꯤꯡꯅ, ꯅꯠꯇ꯭ꯔꯒ ꯑꯩꯒꯤ ꯏꯆꯥ ꯏꯅꯥꯎꯁꯤꯡꯅ, ꯃꯔꯨꯞ ꯃꯄꯥꯡꯁꯤꯡꯅ, ꯅꯠꯇ꯭ꯔꯒ ꯀꯅꯥꯒꯨꯝꯕ ꯑꯩꯒꯤ ꯏꯃꯥ ꯏꯄꯥ ꯑꯣꯏꯕ ꯌꯥꯏ, ꯃꯔꯤ ꯃꯇꯥ, ꯁꯥꯒꯩ ꯅꯥꯇꯩ, ꯃꯔꯨꯞ ꯃꯄꯥꯡ ꯈꯨꯗꯤꯡꯃꯛꯁꯤꯡ ꯑꯁꯤꯗ ꯑꯩꯈꯣꯏꯗ ꯑꯩꯒꯤ ꯑꯔꯩꯕꯁꯤꯗ ꯅꯤꯖꯕ ꯃꯇꯝꯗ ꯑꯩꯅ ꯄꯤꯅ ꯍꯩꯕ, ꯅꯨꯡꯁꯤꯕꯒ ꯂꯣꯏꯅꯅ ꯑꯩꯅ ꯄꯤꯅ ꯍꯩꯕ, ꯑꯩꯉꯣꯟꯗ ꯃꯣꯏꯅ ꯄꯤꯔꯛꯄ, ꯃꯣꯏꯅ ꯄꯤꯔꯛꯑꯣꯅ ꯅꯤꯖꯔꯛꯄꯗꯣ ꯑꯩꯉꯣꯟꯗ ꯗꯤꯁꯇꯔꯕ ꯇꯧꯏ, ꯑꯩꯉꯣꯟꯗ ꯋꯥꯏ ꯆꯤꯜꯂꯤ, ꯅꯥꯀꯣꯡ ꯋꯥꯏ ꯆꯤꯜꯂꯤ ꯍꯥꯏꯗꯅ ꯂꯩꯕꯒꯤ ꯃꯑꯣꯡꯗ ꯉꯁꯥꯏꯒꯤ ꯃꯃꯥꯟꯅꯕꯗꯨꯅ, ꯃꯔꯨꯞ ꯑꯗꯨꯅ ꯊꯣꯡ ꯍꯥꯡꯗꯣꯛꯄ ꯊꯤꯜꯂꯛꯄꯗ, ꯊꯣꯡꯗꯣ ꯊꯤꯟꯃꯟꯕꯗꯒꯤ ꯅꯨꯡꯉꯥꯏꯇꯗꯅ ꯍꯥꯡꯗꯣꯛꯑꯒ ꯄꯤꯔꯛꯄꯅꯤ ꯍꯥꯏꯕ ꯑꯗꯨ ꯅꯠꯇꯕꯗ, ꯑꯩꯈꯣꯏꯅ ꯍꯧꯖꯤꯛ ꯁꯤꯗ ꯑꯃꯨꯛ ꯂꯥꯛꯏꯁꯤꯗꯤ, ꯑꯩꯅ ꯏꯆꯥ ꯏꯁꯨꯁꯤꯡꯗ, ꯏꯃꯥ ꯏꯆꯥ ꯏꯆꯤꯜ ꯏꯅꯥꯎꯁꯤꯡꯗ ꯅꯨꯡꯁꯤꯕꯒ ꯂꯣꯏꯅꯅ ꯑꯩꯅ ꯄꯤꯕ ꯉꯝꯂꯕꯗꯤ, ꯑꯩꯈꯣꯏ ꯃꯇꯝ ꯑꯗꯨꯗ ꯏꯁꯣꯔꯅ ꯈꯪꯉꯦ꯫ ꯊꯧꯖꯥꯜ ꯑꯗꯨ ꯏꯆꯥ ꯏꯁꯨ, ꯏꯃꯥ ꯏꯆꯥ ꯏꯆꯤꯜ ꯏꯅꯥꯎꯗ ꯑꯩꯈꯣꯏꯅ ꯄꯤꯕꯤꯕ ꯑꯗꯨꯒꯨꯝꯅ, ꯁ꯭ꯋꯔꯒꯗ ꯂꯩꯕ ꯏꯄꯥ ꯑꯗꯨꯅꯗꯤ ꯑꯩꯈꯣꯏꯅ ꯅꯤꯖꯕ ꯃꯇꯝꯗ ꯀꯔꯤꯒꯤꯗꯃꯛ ꯊꯋꯥꯏ ꯑꯁꯦꯡꯕ ꯑꯩꯈꯣꯏꯗ ꯄꯤꯕꯤꯔꯣꯏꯗꯧꯔꯤꯅꯣ ꯍꯥꯏ꯫ ꯊꯋꯥꯏ ꯑꯁꯦꯡꯕ ꯍꯥꯏꯕꯁꯤꯕꯨ ꯑꯩꯈꯣꯏꯗ ꯂꯩꯔꯕꯗꯤ ꯈꯨꯗꯤꯡꯃꯛꯁꯤꯡ ꯑꯁꯤ ꯑꯣꯏꯊꯣꯛꯀꯅꯤ, ꯁ꯭ꯋꯔꯒ ꯂꯩꯕꯥꯛ ꯑꯗꯨ ꯑꯩꯈꯣꯏ ꯐꯪꯒꯗꯧꯔꯤꯅꯦꯕ꯫ ꯀꯔꯤꯅ? ꯑꯍꯥꯟꯕꯗ ꯊꯋꯥꯏ ꯑꯁꯦꯡꯕꯁꯦ ꯑꯩꯈꯣꯏꯅ ꯐꯪꯅꯕ ꯍꯣꯠꯅꯕ ꯃꯇꯝꯗ ꯅꯤꯡꯊꯧ ꯂꯩꯕꯥꯛ ꯑꯗꯨ ꯑꯩꯈꯣꯏ ꯊꯤꯕ ꯗꯔꯀꯥꯔ ꯑꯣꯏ꯫ ꯃꯦꯊ꯭ꯌꯨ 6ꯀꯤ ꯋꯥꯍꯩ ꯄꯔꯦꯡ 33 ꯍꯥꯏꯕꯁꯦ, ꯅꯤꯡꯊꯧ ꯂꯩꯕꯥꯛ ꯑꯗꯣ, ꯁ꯭ꯋꯔꯒ ꯂꯩꯕꯥꯛ ꯑꯗꯣ ꯑꯩꯈꯣꯏꯅ ꯊꯤꯕ ꯃꯇꯝꯗ ꯑꯆꯨꯝꯕꯁꯤꯡ ꯑꯗꯣ ꯑꯩꯈꯣꯏꯅ ꯐꯪꯒꯅꯤ꯫ ꯑꯆꯨꯝꯕꯁꯤꯡ ꯑꯗꯣ ꯑꯩꯈꯣꯏꯅ ꯈꯪꯂꯕ ꯃꯇꯨꯡꯗ ꯑꯩꯈꯣꯏꯅ ꯉꯥꯛꯅ ꯆꯠꯆꯔꯒꯅꯤ, ꯍꯥꯏꯕꯁꯤꯡ ꯑꯗꯨ ꯏꯜꯂꯛꯑꯅꯤ꯫ ꯍꯥꯏꯕ ꯏꯟꯕ ꯇꯥꯔꯒꯗꯤ ꯊꯋꯥꯏ ꯑꯁꯦꯡꯕꯗꯣ ꯑꯩꯈꯣꯏꯅ ꯐꯪꯅꯅꯕ ꯂꯝꯕꯤꯗꯣ ꯏꯔꯥꯏ ꯂꯥꯏꯅ ꯑꯣꯏꯔꯅꯦꯕ꯫ ꯃꯇꯝ ꯑꯗꯨ ꯊꯋꯥꯏ ꯑꯁꯦꯡꯕꯗꯣ ꯑꯩꯈꯣꯏꯅ ꯐꯪꯕ ꯇꯥꯔꯕꯗꯤ, ꯑꯩꯅ ꯏꯁꯣꯔꯗ ꯅꯤꯖꯕ ꯃꯇꯝꯗ ꯈꯨꯗꯤꯡꯃꯛꯁꯤꯡꯗꯣ ꯏꯁꯣꯔꯅ ꯇꯥꯕꯤꯗꯨꯅ ꯄꯤꯕꯤꯒꯅꯤ꯫ ꯑꯩꯈꯣꯏ ꯈꯨꯗꯤꯡꯃꯛꯇ, ꯇꯥꯏꯕꯪ ꯄꯥꯟꯕꯗ ꯂꯩꯔꯤꯕ ꯑꯩꯈꯣꯏ ꯈꯨꯗꯤꯡꯃꯛꯅ ꯗꯔꯀꯥꯔ ꯑꯣꯏꯕ ꯈꯨꯗꯤꯡꯃꯛꯁꯤꯡ ꯑꯁꯦ ꯏꯁꯣꯔꯅ ꯄꯤꯅꯕꯤꯅꯕꯒꯤꯗꯃꯛꯇ ꯊꯧꯔꯥꯡ ꯇꯧꯗꯨꯅ ꯂꯩꯔꯕꯅꯦꯕ꯫ ꯑꯗꯨꯕꯨ ꯑꯩꯈꯣꯏꯅ ꯍꯥꯏꯖꯩ ꯍꯥꯏꯗꯨꯅ ꯄꯤꯕꯤꯔꯛꯇꯦ ꯍꯥꯏꯗꯨꯅ ꯀꯔꯤꯒꯤꯗꯃꯛ ꯄꯤꯕꯤꯔꯛꯇ꯭ꯔꯤꯕꯅꯣ ꯍꯥꯏꯕꯁꯦ ꯑꯩꯈꯣꯏ ꯈꯪꯁꯤ꯫ ꯃꯔꯝꯗꯤ ꯑꯍꯥꯟꯕꯗ ꯑꯩꯈꯣꯏꯗ ꯑꯆꯨꯝꯕꯗꯨ ꯈꯪꯗꯕ, ꯑꯆꯨꯝꯕꯗꯨ ꯊꯤꯕ ꯉꯝꯗꯕ, ꯑꯆꯨꯝꯕꯗꯨ ꯐꯪꯕ ꯉꯝꯗꯕ꯫ ꯑꯆꯨꯝꯕꯗꯨ ꯐꯪꯕ ꯉꯝꯂꯕꯗꯤ, ꯑꯆꯨꯝꯕꯗꯨ ꯊꯤꯕ ꯐꯪꯂꯕꯗꯤ, ꯑꯩꯈꯣꯏ ꯃꯇꯝ ꯄꯨꯝꯅꯃꯛꯇ ꯊꯋꯥꯏ ꯑꯁꯦꯡꯕꯗꯨ ꯑꯩꯈꯣꯏꯅ ꯐꯪꯖꯔꯒꯅꯤ꯫ ꯊꯋꯥꯏ ꯑꯁꯦꯡꯕꯅ ꯑꯩꯈꯣꯏꯕꯨ ꯂꯣꯏꯅꯕꯤꯔꯕꯗꯤ, ꯃꯇꯝ ꯄꯨꯝꯅꯃꯛꯇ ꯏꯁꯣꯔꯅ ꯑꯩꯈꯣꯏꯒꯤ ꯗꯔꯀꯥꯔ ꯑꯣꯏꯕꯁꯤꯡ ꯑꯗꯣ ꯄꯤꯅꯕꯤꯅꯕꯒꯤꯗꯃꯛꯇ ꯊꯧꯔꯥꯡ ꯇꯧꯗꯨꯅ ꯂꯩ ꯍꯥꯏꯕꯁꯦ ꯑꯁꯤꯒꯨꯝꯂꯕ ꯃꯦꯊ꯭ꯌꯨ ꯆꯦꯞꯇꯔ 6ꯀꯤ ꯋꯥꯍꯩ ꯄꯔꯦꯡ 33 ꯑꯃ ꯈꯪꯕ ꯉꯝꯃꯤꯟꯅꯔꯦꯕ꯫ ꯑꯁꯤꯅ ꯃꯔꯝ ꯑꯣꯏꯗꯨꯅ ꯑꯩꯈꯣꯏ ꯈꯨꯗꯤꯡꯃꯛꯅ ꯏꯁꯣꯔꯗ ꯑꯩꯈꯣꯏꯅ ꯍꯥꯏꯖꯕ ꯃꯇꯝꯗ, ꯃꯇꯝ ꯄꯨꯝꯅꯃꯛꯇ ꯑꯍꯥꯟꯕꯗ ꯅꯤꯡꯊꯧ ꯂꯩꯕꯥꯛ ꯑꯗꯨ ꯊꯤꯁꯤ, ꯏꯁꯣꯔꯒꯤ ꯑꯐꯕ ꯋꯥꯄꯥꯎ ꯑꯁꯤ ꯑꯩꯈꯣꯏ ꯕꯥꯏꯕꯜ ꯑꯁꯤ ꯈꯪꯃꯤꯟꯅꯁꯤ, ꯑꯗꯨꯒ ꯈꯪꯂꯕ ꯃꯇꯨꯡꯗ ꯃꯇꯝ ꯄꯨꯝꯅꯃꯛꯇ ꯍꯥꯏꯕ ꯏꯟꯕꯒ ꯂꯣꯏꯅꯅ ꯑꯩꯈꯣꯏꯅ ꯅꯣꯜꯂꯨꯛꯆꯕꯒ ꯂꯣꯏꯅꯅ ꯏꯁꯣꯔꯒꯤ ꯋꯥꯍꯩꯁꯤꯡ ꯑꯁꯤ ꯑꯩꯈꯣꯏꯅ ꯉꯥꯛꯇꯨꯅ ꯂꯩꯔꯕꯗꯤ, ꯃꯇꯝ ꯄꯨꯝꯅꯃꯛꯇ ꯏꯁꯣꯔꯅ ꯑꯩꯈꯣꯏꯗ ꯅꯤꯖ ꯅꯤꯖꯕ ꯑꯗꯣ, ꯑꯩꯈꯣꯏꯗ ꯗꯔꯀꯥꯔ ꯑꯣꯏꯕꯁꯤꯡ ꯑꯗꯣ, ꯅꯤꯖ ꯅꯤꯖꯕꯁꯤꯡ ꯑꯗꯣ ꯑꯩꯈꯣꯏꯅ ꯍꯥꯏꯖꯕ ꯃꯇꯝꯗ, ꯊꯣꯡ ꯊꯤꯟꯕ ꯃꯇꯝꯗ, ꯏꯁꯣꯔꯒꯤ ꯊꯣꯡꯗ ꯑꯩꯈꯣꯏꯅ ꯊꯤꯟꯕ ꯃꯇꯝꯗ, ꯏꯁꯣꯔꯅ ꯄꯤꯅꯕꯤꯅꯕꯒꯤꯗꯃꯛꯇ ꯊꯧꯔꯥꯡ ꯇꯧꯗꯨꯅ ꯂꯩ, ꯄꯤꯅꯕꯤꯒꯅꯤ꯫ ꯑꯩꯈꯣꯏꯗꯤ ꯃꯤꯑꯣꯏꯕꯒꯤ ꯃꯔꯛꯇ ꯑꯄꯟꯕ ꯄꯤ ꯍꯥꯏꯗꯨꯅ ꯅꯥꯀꯣꯡ ꯋꯥꯏ ꯆꯤꯟꯗꯨꯅ ꯄꯤꯔꯛꯄ ꯑꯗꯨꯒꯨꯝꯕ ꯅꯤꯖꯕ ꯑꯗꯨ ꯅꯠꯇꯦ꯫ ꯏꯁꯣꯔꯁꯤꯗꯤ ꯇꯥꯏꯕꯪꯄꯥꯟ ꯄꯨꯝꯅꯃꯛꯄꯨ ꯁꯦꯝꯕꯤꯔꯤꯕ, ꯑꯆꯠ ꯆꯠꯇ ꯖꯤꯕ ꯄꯨꯝꯅꯃꯛ ꯎꯕꯤꯔꯤꯕ, ꯑꯩꯈꯣꯏ ꯈꯨꯗꯤꯡꯃꯛꯅ ꯇꯧꯔꯤꯕ ꯊꯕꯛ ꯈꯨꯗꯤꯡꯃꯛꯄꯨ ꯈꯪꯉꯤꯕ, ꯃꯍꯥꯛꯀꯤ ꯃꯆꯥ ꯃꯁꯨꯁꯤꯡ ꯑꯣꯏꯅ ꯂꯩꯔꯤꯕ ꯑꯩꯈꯣꯏꯕꯨ, ꯑꯩꯈꯣꯏꯅ ꯄꯣꯛꯆꯕ ꯏꯆꯥ ꯏꯁꯨ, ꯏꯃꯥ ꯏꯆꯥ ꯏꯆꯤꯜ ꯏꯅꯥꯎꯁꯤꯡꯗ ꯅꯤꯖꯕ ꯃꯇꯝꯗ ꯅꯨꯡꯁꯤꯅ ꯄꯤꯕꯤꯕ ꯑꯣꯏꯌꯨ꯫ ꯃꯇꯝ ꯑꯗꯨꯗ ꯁꯔꯒꯗ ꯂꯩꯕ ꯏꯄꯥ ꯑꯗꯨꯅꯁꯨ ꯅꯈꯣꯏꯒꯤ ꯅꯊꯛꯇ ꯗꯔꯀꯥꯔ ꯑꯣꯏꯕ ꯈꯨꯗꯤꯡꯃꯛꯁꯤꯡ ꯑꯁꯦ ꯄꯤꯕꯤꯒꯅꯤ ꯍꯥꯏꯕꯁꯦ ꯃꯁꯤꯗ ꯇꯝꯕ ꯌꯥꯕ ꯄꯔꯥ ꯑꯩꯈꯣꯏꯗ ꯃꯇꯝ ꯄꯨꯝꯅꯃꯛꯇ ꯂꯩ꯫ ꯃꯔꯝꯗꯨꯅ ꯑꯩꯈꯣꯏ ꯈꯨꯗꯤꯡꯃꯛ ꯑꯔꯩ ꯑꯔꯩꯕ ꯈꯨꯗꯤꯡꯃꯛ ꯑꯃꯅ ꯑꯃꯗ ꯗꯔꯀꯥꯔ ꯑꯣꯏꯕꯁꯤꯡ ꯑꯗꯣ ꯑꯩꯈꯣꯏ ꯃꯁꯦꯜ ꯄꯤꯅꯗꯨꯅ ꯅꯨꯡꯁꯤ ꯆꯥꯟꯅꯕ ꯃꯇꯦꯡ ꯑꯃꯒ ꯑꯃꯒ ꯄꯥꯡꯅꯗꯨꯅ ꯑꯋꯥꯠ ꯑꯄꯥ ꯌꯦꯡꯁꯤꯟꯅꯗꯨꯅ ꯑꯩꯈꯣꯏꯒꯤ ꯃꯔꯛꯇ ꯅꯨꯡꯁꯤꯅꯕ ꯑꯗꯨ ꯂꯩꯒꯗꯕꯅꯤ꯫ ꯃꯇꯝ ꯑꯗꯨꯗ ꯏꯁꯣꯔꯅꯁꯨ ꯑꯩꯈꯣꯏꯒꯤ ꯃꯊꯛꯇ ꯗꯔꯀꯥꯔ ꯑꯣꯏꯕꯁꯤꯡ ꯑꯗꯣ, ꯄꯨꯝꯅꯃꯛꯀꯤ ꯃꯊꯛꯇ ꯗꯔꯀꯥꯔ ꯑꯣꯏꯕꯁꯤꯡ ꯑꯗꯣ ꯄꯤꯅꯕꯤꯅꯕꯒꯤꯗꯃꯛ ꯊꯧꯔꯥꯡ ꯇꯧꯗꯨꯅ ꯂꯩ꯫ ꯃꯔꯝꯗꯨꯅ ꯍꯥꯏꯖꯕꯒꯤ ꯃꯄꯥꯜꯅ ꯏꯁꯣꯔꯅ ꯑꯩꯈꯣꯏ ꯈꯨꯗꯤꯡꯃꯛꯇ ꯄꯤꯕꯤꯅꯕꯒꯤꯗꯃꯛ ꯊꯧꯔꯥꯡ ꯇꯧꯗꯨꯅ ꯂꯩ꯫ ꯍꯥꯏꯖꯕ ꯍꯥꯏꯕꯗꯣ, ꯌꯥꯎꯕ ꯍꯥꯏꯕꯁꯤ ꯀꯔꯤꯅꯣ? ꯑꯍꯥꯟꯕꯗ ꯑꯩꯈꯣꯏꯅ ꯏꯁꯣꯔꯒꯤ ꯋꯥꯄꯥꯎꯁꯤꯡ ꯈꯪꯕ, ꯁꯔꯒ ꯂꯩꯕꯥꯛ ꯑꯗꯨ ꯈꯪꯉꯕ ꯃꯇꯨꯡꯗ ꯑꯩꯈꯣꯏꯅ ꯍꯥꯏꯖꯕ ꯃꯇꯝꯗ ꯏꯁꯣꯔꯅ ꯑꯩꯈꯣꯏꯗ ꯃꯇꯝ ꯄꯨꯝꯅꯃꯛꯇ ꯄꯤꯕꯤꯒꯅꯤ ꯍꯥꯏꯕꯁꯦ ꯑꯩꯈꯣꯏ ꯆꯞ ꯆꯥꯅ ꯊꯥꯖꯕ ꯂꯩꯁꯤ꯫ ꯃꯔꯝꯗꯤ ꯕꯥꯏꯕꯜ ꯁꯥꯁꯇ꯭ꯔꯅ ꯑꯩꯈꯣꯏꯗ ꯍꯥꯏꯕꯒꯤ ꯃꯇꯨꯡ ꯏꯟꯅ ꯑꯩꯈꯣꯏ ꯈꯨꯗꯤꯡꯃꯛ ꯊꯥꯖꯕ ꯍꯥꯏꯕꯗꯨ ꯑꯣꯏꯔꯤꯕ ꯃꯔꯝꯅ ꯑꯩꯈꯣꯏ ꯈ꯭ꯔꯤꯁꯇꯅ ꯃꯇꯝ ꯄꯨꯝꯅꯃꯛꯇ ꯄꯣꯠꯁꯤꯡ ꯑꯁꯦ ꯄꯤꯅꯕꯤꯅꯕꯒꯤꯗꯃꯛ ꯊꯧꯔꯥꯡ ꯇꯧꯗꯨꯅ ꯂꯩ ꯍꯥꯏꯕꯁꯦ ꯑꯩꯈꯣꯏ ꯈꯨꯗꯤꯡꯃꯛ ꯏꯁꯣꯔꯅ ꯕꯣꯔ ꯄꯤꯅꯕꯤꯗꯨꯅ ꯂꯩ ꯍꯥꯏꯕꯁꯦ ꯀꯥꯎꯒꯅꯨꯁꯤ꯫ ꯑꯗꯨꯒ ꯂꯣꯏꯅꯅ ꯊꯋꯥꯏ ꯑꯁꯦꯡꯕ ꯑꯗꯨꯕꯨ ꯑꯩꯈꯣꯏꯅ ꯐꯪꯖꯕꯒ ꯂꯣꯏꯅꯅ ꯅꯤꯖꯕꯁꯤꯡ ꯑꯁꯤ ꯑꯩꯈꯣꯏꯅ ꯐꯪꯕ ꯍꯥꯏꯕꯁꯦ ꯀꯔꯝꯕ ꯃꯇꯝꯗ ꯊꯋꯥꯏ ꯑꯁꯦꯡꯕ ꯑꯁꯤ ꯐꯪꯒꯗꯧꯔꯤꯕꯅꯣ, ꯀꯔꯝꯕ ꯃꯇꯝꯗ ꯅꯤꯡꯊꯧ ꯂꯩꯕꯥꯛ ꯑꯁꯤ ꯑꯩꯈꯣꯏꯅ ꯐꯪꯒꯗꯧꯔꯤꯕꯅꯣ, ꯈꯪꯒꯗꯧꯔꯤꯕꯅꯣ ꯍꯥꯏꯕꯁꯤꯁꯨ ꯑꯩꯈꯣꯏꯅ ꯑꯃꯨꯛ ꯔꯣꯃꯤꯌꯣꯒꯤ ꯄꯟꯗꯨꯞ 10ꯒꯤ ꯋꯥꯍꯩ ꯄꯔꯦꯡ 9 ꯑꯃꯁꯨꯡ 13ꯗ ꯑꯃꯨꯛ ꯑꯩꯈꯣꯏ ꯑꯃꯨꯛ ꯁꯤ ꯌꯦꯡꯃꯤꯟꯅꯁꯦꯕ꯫ ꯃꯁꯤꯗ ꯑꯃꯨꯛ ꯍꯥꯏ, ꯃꯔꯝꯗꯤ ꯋꯥꯍꯩ ꯄꯔꯦꯡ 9 ꯑꯁꯤꯗ, ꯔꯣꯃꯤꯌꯣ ꯄꯟꯗꯨꯞ 10ꯒꯤ ꯋꯥꯍꯩ ꯄꯔꯦꯡ 9ꯗ ꯑꯁꯨꯝꯅ ꯍꯥꯏ, ꯃꯔꯝꯗꯤ ꯅꯪꯅ ꯅꯪꯒꯤ ꯅꯆꯤꯟꯅ ꯖꯤꯁꯨꯕꯨ ꯄ꯭ꯔꯚꯨꯅꯤ ꯍꯥꯏꯗꯣꯛꯆꯔꯒꯗꯤ ꯑꯃꯁꯨꯡ ꯑꯁꯤꯕꯁꯤꯡꯒꯤ ꯃꯔꯛꯇꯒꯤ ꯏꯕꯨꯡꯉꯣꯕꯨ ꯏꯁꯣꯔꯅ ꯍꯤꯡꯒꯠꯄꯤꯔꯦ ꯍꯥꯏꯕ ꯅꯪꯒꯤ ꯄꯨꯛꯅꯤꯡꯗ ꯊꯥꯖꯔꯒꯗꯤ ꯅꯪꯕꯨ ꯀꯟꯕꯤꯒꯅꯤ ꯍꯥꯏ꯫ ꯑꯃꯨꯛ 13 ꯑꯁꯤꯗ ꯑꯃꯨꯛ ꯀꯔꯤ ꯍꯥꯏꯒꯦꯕꯨ, ꯃꯔꯝꯗꯤ ꯄ꯭ꯔꯚꯨꯒꯤ ꯃꯤꯡ ꯀꯧꯖꯕ ꯃꯤ ꯈꯨꯗꯤꯡꯕꯨ ꯀꯟꯕꯤꯒꯅꯤ ꯍꯥꯏꯕ꯫ ꯑꯁꯤꯒꯤ ꯑꯐꯕ ꯋꯥꯄꯥꯎ ꯑꯁꯦ ꯑꯩꯈꯣꯏꯅ ꯊꯥꯖꯗꯨꯅ ꯂꯩꯔꯕ ꯇꯥꯔꯕꯗꯤ, ꯃꯇꯝ ꯑꯗꯨꯗ ꯏꯁꯣꯔꯅ ꯑꯩꯈꯣꯏꯗ ꯈꯪꯂꯦ ꯃꯗꯨꯗꯤ ꯃꯁꯦ ꯏꯁꯣꯔ ꯂꯩꯕꯥꯛ, ꯅꯤꯡꯊꯧ ꯂꯩꯕꯥꯛ ꯑꯗꯨ ꯑꯩꯈꯣꯏꯅ ꯈꯪꯕ ꯉꯝꯂꯦ ꯍꯥꯏꯕ ꯐꯪꯂꯕꯅꯦꯕ꯫ ꯑꯁꯤꯒꯨꯝꯕ ꯋꯥꯈꯜ ꯑꯁꯦ ꯑꯩꯈꯣꯏꯗ ꯄꯣꯛꯄ ꯇꯥꯔꯕꯗꯤ, ꯑꯁꯤꯒꯨꯝꯕꯁꯤꯡꯁꯦ ꯑꯩꯈꯣꯏꯅ ꯈꯪꯖꯕ ꯇꯥꯔꯕꯗꯤ, ꯃꯇꯝ ꯑꯗꯨꯗ ꯅꯤꯖꯕ ꯅꯤꯖꯕ ꯈꯨꯗꯤꯡꯃꯛꯁꯤꯡ ꯑꯗꯣ ꯏꯁꯣꯔꯅ ꯑꯩꯈꯣꯏ ꯈꯨꯗꯤꯡꯃꯛꯀꯤ ꯃꯊꯛꯇ ꯄꯤꯕꯤꯒꯅꯤ ꯍꯥꯏꯕꯁꯦ ꯑꯩꯈꯣꯏ ꯈꯨꯗꯤꯡꯃꯛ ꯀꯥꯎꯒꯅꯨꯁꯤ꯫ ꯑꯩꯈꯣꯏ ꯈꯨꯗꯤꯡꯃꯛꯀꯤ ꯃꯊꯛꯇ ꯏꯁꯣꯔꯅ ꯃꯇꯝ ꯄꯨꯝꯅꯃꯛꯇ ꯍꯥꯏꯖꯕ ꯃꯇꯝꯗ ꯄꯤꯕꯤꯅꯕꯒꯤꯗꯃꯛꯇ ꯊꯧꯔꯥꯡ ꯇꯧꯗꯨꯅ ꯂꯩ ꯍꯥꯏꯕꯁꯦ ꯑꯩꯈꯣꯏ ꯈꯨꯗꯤꯡꯃꯛ ꯀꯥꯎꯒꯅꯨꯁꯤ꯫ ꯇꯥꯈ꯭ꯔꯕ ꯑꯩꯈꯣꯏ ꯈꯨꯗꯤꯡꯃꯛꯀꯤ ꯃꯊꯛꯇ ꯏꯁꯣꯔꯅ ꯕꯣꯔ ꯄꯤꯅꯕꯤꯕ ꯑꯣꯏꯁꯅꯨ꯫ ꯑꯥꯃꯦꯟ꯫